Hello, good morning everyone. ꯃꯌꯥꯝ, ꯀꯩꯅꯣ ꯇꯧꯔꯦ, ꯀꯔꯤ ꯍꯥꯏꯅꯣ? ꯑꯩꯗꯤ ꯍꯧꯖꯤꯛꯁꯦ ꯇꯨꯝ ꯍꯧꯒꯠꯂꯛꯄꯁꯦ ꯀꯩꯅꯣ ꯇꯧꯔꯦ, ꯑꯩꯁꯨ ꯉꯟꯅ ꯍꯧꯒꯠꯂꯛꯏꯅꯦ, ꯑꯗꯣ ꯑꯩ ꯅꯨꯄꯥꯁꯦ ꯉꯟꯅ ꯍꯧꯒꯠꯅ ꯀꯩꯅꯣ ꯇꯧꯔꯝꯃꯦ꯫ ꯉꯁꯤꯁꯦ ꯑꯩꯈꯣꯏ ꯌꯨꯝꯗ ꯑꯩꯈꯣꯏ ꯆꯤꯆꯦ ꯍꯣꯏ ꯂꯥꯛꯀꯅꯤꯌꯦꯕꯀꯣ꯫ ꯃꯥꯁꯦ ꯑꯩꯈꯣꯏꯒꯤ ꯄꯟꯊꯧꯒꯤ ꯃꯆꯥꯅꯤꯌꯦꯕ꯫ ꯃꯥꯁꯦ ꯒꯨꯍꯥꯇꯤꯗ ꯂꯩꯕꯅꯤ꯫ ꯑꯗꯣ ꯑꯩꯈꯣꯏ ꯆꯤꯆꯦ ꯍꯣꯏ, ꯏꯅꯝꯃ ꯍꯣꯏ, ꯗꯥꯗꯣ ꯍꯣꯏ, ꯃꯣꯏꯁꯤꯡ ꯂꯥꯛꯀꯅꯤ꯫ ꯑꯗꯨꯗꯨꯅ ꯀꯩꯅꯣ ꯇꯧꯔꯦ, ꯑꯩ ꯅꯨꯄꯥꯅ ꯑꯌꯨꯛꯇꯒꯤ ꯉꯟ ꯉꯟꯅ ꯃꯥ ꯄ꯭ꯔꯤꯄꯦꯔꯦꯁꯟ ꯇꯧꯕ ꯍꯧꯒꯠꯂꯦꯕꯀꯣ꯫ ꯍꯣꯔꯦꯟꯁꯦ ꯑꯩꯈꯣꯏ ꯌꯨꯝꯗ ꯆꯥꯛ ꯆꯥꯕꯒꯤ ꯂꯥꯛꯇꯣꯏꯅꯦꯕ꯫ ꯑꯗꯣ ꯀꯩꯅꯣ ꯇꯧꯔꯦ, ꯀꯔꯤ, ꯑꯩꯁꯨ ꯑꯌꯨꯛ ꯉꯟꯇꯥ, ꯑꯩꯗꯤ ꯍꯧꯖꯤꯛ ꯀꯩꯁꯨ ꯑꯃ ꯇꯧꯗꯦ, ꯇꯨꯝ ꯍꯧꯒꯠꯂꯒ ꯑꯗꯨꯝ ꯐꯝꯃꯤ꯫ ꯑꯗꯣ ꯃꯥꯗꯤ, ꯍꯥꯏꯗꯤ ꯑꯩꯅ ꯍꯧꯒꯠꯇ꯭ꯔꯤꯉꯩ ꯃꯃꯥꯡꯗꯒꯤ ꯄ꯭ꯔꯤꯄꯦꯔꯦꯁꯟ ꯇꯧꯕ ꯍꯧꯒꯠꯂꯦ꯫ ꯑꯗꯣ ꯃꯥꯅ ꯇꯧꯒꯗꯕ, ꯀꯩꯅꯣ ꯇꯧꯕ, ꯊꯣꯡꯒꯗꯕ ꯄꯣꯠ ꯆꯩꯁꯤꯡꯁꯦꯀꯣ꯫ ꯑꯗꯨꯗꯣ ꯍꯧꯖꯤꯛ ꯉꯜꯂꯤ ꯌꯥꯝꯅ, ꯑꯌꯨꯛ ꯉꯟꯇꯥꯒꯤ ꯍꯧꯖꯤꯛ ꯄꯨꯡ 6 ꯇ ꯑꯃ ꯇꯥꯔꯤꯀꯣ꯫ 6ꯄꯨ ꯇꯥꯗ꯭ꯔꯤ, ꯃꯥꯗꯤ 6 ꯇꯥꯗ꯭ꯔꯤꯀꯣ꯫ 6 ꯇꯥꯗ꯭ꯔꯤ꯫ ꯉꯟꯅ ꯍꯧꯒꯠꯇꯅ ꯀꯩꯅꯣ ꯇꯧꯕ ꯍꯧꯒꯠꯈ꯭ꯔꯦ, ꯄ꯭ꯔꯤꯄꯦꯔꯦꯁꯟ ꯇꯧꯕ ꯍꯧꯒꯠꯈ꯭ꯔꯦ꯫ ꯑꯗꯣ ꯌꯦꯡꯍꯜꯂꯛꯀꯦ꯫ ꯑꯗꯣ ꯃꯌꯥꯝ ꯃꯊꯪ ꯃꯊꯪ ꯍꯣꯔꯦꯟ ꯀꯃꯥꯏ ꯀꯃꯥꯏꯅ ꯇꯧꯕꯅꯣ, ꯃꯥꯅ ꯀꯩ ꯀꯩ ꯇꯧꯕꯅꯣ ꯍꯥꯏꯕꯗꯣ ꯑꯗꯨꯝ ꯌꯦꯡꯍꯜꯂꯛꯀꯦ꯫ ꯑꯩ ꯃꯌꯥꯝ ꯏꯆꯤꯜ ꯏꯅꯥꯎꯁꯤꯡꯒ ꯁꯤꯌꯥꯔ ꯇꯧꯔꯛꯀꯦ꯫ ꯍꯣꯔꯦꯟ ꯆꯤꯆꯦ ꯍꯣꯏ ꯂꯥꯛꯄꯁꯤꯡꯁꯨꯀꯣ ꯌꯦꯡꯍꯜꯂꯛꯀꯦ꯫ ꯉꯁꯤꯗꯤ ꯀꯌꯥꯝ ꯀꯨꯏꯔꯦ ꯃꯇꯨꯡ ꯑꯩꯈꯣꯏ ꯆꯤꯆꯦꯁꯦ ꯑꯍꯥꯟꯕ ꯂꯥꯛꯇꯣꯏꯅꯦꯕ ꯑꯩꯈꯣꯏ ꯌꯨꯝꯗꯀꯣ꯫ ꯑꯗꯣ ꯃꯌꯥꯝ ꯌꯦꯡꯃꯤꯟꯅꯁꯤ꯫ ꯂꯩꯔꯦꯀꯣ, ꯃꯥꯁꯦ ꯑꯌꯨꯛꯇꯒꯤ ꯆꯤꯛꯀꯟꯒꯁꯦ ꯆꯥꯝꯊꯣꯛꯅ ꯊꯅꯝꯃꯝꯃꯦ꯫ ꯑꯗꯨꯗꯒꯤꯗꯤ ꯁꯤꯒꯅ ꯇꯤꯜꯍꯧ ꯀꯩꯀꯥꯁꯦ ꯃꯥ ꯁꯣꯏꯕ ꯍꯧꯒꯠꯂꯦꯕꯀꯣ꯫ ꯋꯥꯠꯂꯤ, ꯄ꯭ꯔꯤꯄꯦꯔꯦꯁꯟꯕꯨꯗꯤ ꯃꯥ ꯈꯔ ꯈꯔ ꯇꯧꯕ ꯍꯧꯒꯠꯂꯤꯅꯦꯕ꯫ ꯑꯗꯣ ꯑꯗꯨꯝ ꯌꯦꯡꯃꯤꯟꯅꯁꯤ꯫ ꯃꯥ ꯑꯁꯦ ꯍꯥꯟꯅ ꯑꯇꯣꯞꯄ ꯇꯧꯊꯣꯛꯑꯒ ꯃꯊꯪ ꯃꯊꯪ ꯑꯇꯩ ꯑꯇꯩ ꯀꯔꯤ ꯀꯔꯤ ꯇꯧꯕꯗꯣ ꯑꯗꯣ ꯃꯥ ꯇꯧꯔꯛꯇꯣꯏꯅꯤ꯫ ꯑꯗꯣ ꯈꯤꯇꯪꯕꯨꯗꯤ ꯆꯥꯏꯔꯦ ꯗꯥꯏꯅꯤꯡ ꯇꯦꯕꯜꯁꯦ꯫ ꯑꯗꯣ ꯃꯥ ꯀꯩꯅꯣ ꯇꯧꯔꯅꯤ꯫ ꯑꯩꯁꯨ ꯀꯌꯥꯝ ꯀꯨꯏꯅ ꯕ꯭ꯂꯣꯒꯁꯦ ꯀꯥꯞꯇꯕꯒꯤꯀꯣ, ꯋꯥ ꯉꯥꯡꯕꯁꯦ ꯀꯩꯅꯣꯝ ꯑꯃ ꯏꯇꯧ ꯑꯃ ꯇꯧꯔꯦ꯫ ꯑꯗꯣ ꯃꯌꯥꯝ ꯌꯦꯡꯃꯤꯟꯅꯁꯤ ꯀꯔꯤ ꯀꯔꯤ ꯇꯧꯕꯅꯣ ꯍꯥꯏꯗꯣ꯫ ꯃꯥꯁꯦ ꯍꯧꯖꯤꯛ ꯀꯔꯤ ꯇꯞꯄꯤ ꯇꯞꯄꯤ ꯇꯧꯈꯠꯂꯦ꯫ ꯑꯗꯣ ꯃꯊꯪ ꯃꯊꯪ ꯑꯗꯨꯝ ꯏꯆꯤꯜ ꯏꯅꯥꯎꯁꯤꯡꯗ ꯁꯤꯌꯥꯔ ꯇꯧꯔꯛꯀꯦ꯫ ꯑꯗꯣ ꯃꯌꯥꯝ, ꯑꯩꯁꯦꯀꯣ ꯑꯥꯂꯨꯒꯁꯦ, ꯏꯆꯥꯅꯨꯄꯥꯁꯨ ꯀꯩꯅꯣ ꯇꯧꯗꯦ, ꯀꯔꯤ ꯍꯥꯏ, ꯉꯁꯤꯗꯤ ꯁ꯭ꯀꯨꯜ ꯆꯠꯂꯣꯏ꯫ ꯀꯩꯅꯣ ꯍꯥꯏꯗꯤ ꯁ꯭ꯀꯨꯜ ꯆꯠꯂꯣꯏ ꯍꯥꯏꯗꯤ ꯁ꯭ꯀꯨꯜꯕꯨꯗꯤ ꯂꯩ, ꯂꯩꯕꯗꯣ ꯃꯣꯏ ꯀ꯭ꯂꯥꯁꯄꯨꯗꯤ ꯑꯣꯏꯔꯣꯏꯕꯀꯣ꯫ ꯃꯣꯏꯁꯦ ꯐꯦꯟꯁꯤ ꯗ꯭ꯔꯦꯁ ꯀꯝꯄꯤꯇꯤꯁꯟ ꯂꯩꯌꯦꯕꯀꯣ, ꯀꯤꯗꯁ ꯗꯦ꯫ ꯑꯗꯨꯗꯨꯅ ꯀꯩ ꯇꯧꯋꯦ, ꯉꯁꯤꯗꯒꯤ ꯍꯧꯔꯦ꯫ ꯄ꯭ꯔꯣꯒ꯭ꯔꯥꯝꯕꯨꯗꯤ ꯉꯔꯥꯡ ꯅꯍꯥꯟꯗꯒꯤ ꯍꯧꯔꯕꯅꯤ, ꯑꯗꯨ ꯑꯣꯏꯁꯨ ꯁ꯭ꯀꯨꯜꯕꯨꯗꯤ ꯑꯗꯨꯝ ꯇꯧꯕ꯫ ꯑꯗꯣ ꯉꯁꯤꯁꯤꯅ ꯃꯣꯏꯒꯤ ꯔꯣꯜ ꯅꯝꯕꯔꯒꯤ ꯃꯇꯨꯡ ꯏꯟꯅꯅꯦ, ꯃꯣꯏ ꯄ꯭ꯔꯣꯒ꯭ꯔꯥꯝ ꯑꯣꯏꯅꯕ ꯁꯦꯛꯁꯟ A, B ꯃꯌꯥꯝ ꯌꯥꯝꯃꯤꯅꯀꯣ ꯁꯦꯛꯁꯟꯁꯤꯗꯤꯀꯣ꯫ ꯑꯗꯨꯗ ꯃꯣꯏ ꯗꯣꯟ ꯕꯣꯁꯀꯣꯒꯤꯗꯤ ꯀꯩꯅꯣ ꯇꯧꯔꯦ, ꯀꯔꯤ, ꯉꯁꯤꯗꯒꯤ ꯍꯧꯈ꯭ꯔꯦ ꯃꯣꯏ ꯀꯩꯅꯣ ꯄ꯭ꯔꯣꯒ꯭ꯔꯥꯝꯁꯦꯀꯣ꯫ ꯑꯗꯣ ꯃꯥꯗꯤ ꯉꯁꯤꯁꯦ ꯆꯠꯂꯔꯣꯏꯒꯦ, ꯊꯥꯁꯨ ꯊꯥꯔꯔꯣꯏꯒꯦ꯫ ꯀꯩꯅꯣ ꯍꯥꯏꯗꯤ ꯃꯤ ꯆꯠꯅꯔꯣꯏ, ꯀ꯭ꯂꯥꯁꯁꯨ ꯇꯧꯔꯣꯏ꯫ ꯑꯗꯨꯝ ꯃꯤꯁꯅ ꯂꯥꯛꯑꯁꯨ ꯌꯥꯏ, ꯂꯥꯛꯇ꯭ꯔꯁꯨ ꯌꯥꯏ꯫ ꯍꯌꯦꯡꯅ ꯃꯥꯒꯤ ꯂꯩꯌꯦꯕꯀꯣ꯫ ꯑꯗꯨꯗꯣ ꯃꯌꯥꯝꯗ ꯑꯗꯨꯝ ꯁꯤꯌꯥꯔ ꯇꯧꯔꯛꯀꯦ, ꯀꯩꯀꯩ ꯀꯃꯥꯏꯅ ꯇꯧꯕꯅꯣ ꯍꯥꯏꯗꯣ꯫ ꯑꯩ ꯀꯦꯃꯦꯔꯥꯁꯦ ꯈꯤꯇꯪ ꯁꯦꯡꯕ ꯋꯥꯠꯂꯦ, ꯀꯩꯗꯧꯔꯦ? ꯑꯗꯨꯅꯤ ꯃꯌꯥꯝ, ꯑꯩꯁꯦ ꯍꯧꯖꯤꯛꯁꯦ ꯑꯩ ꯅꯨꯄꯥꯒꯤ ꯃꯇꯦꯡ ꯄꯥꯡꯕꯤꯔꯤ꯫ ꯑꯥꯂꯨ ꯈꯣꯛꯏ꯫ ꯑꯗꯣ ꯃꯥꯁꯦ ꯑꯍꯥꯟꯕꯗ ꯆꯤꯛꯀꯦꯟꯁꯦ ꯍꯥꯟꯅ ꯊꯣꯡꯗꯣꯛꯑ ꯊꯝꯃꯅꯤꯅ ꯍꯥꯏꯌꯦꯕꯀꯣ꯫ ꯑꯗꯣ ꯑꯩ ꯃꯇꯦꯡ ꯇꯧꯕꯤꯒꯦ ꯃꯌꯥꯝ꯫ ꯚꯤꯗꯤꯑꯣꯁꯦ ꯅꯨꯡꯉꯥꯏꯅꯤꯀꯣ, ꯃꯈꯥ ꯇꯥ ꯑꯗꯨꯝ ꯌꯦꯡꯃꯤꯟꯅꯁꯤ ꯃꯌꯥꯝ꯫ ꯑꯩꯈꯣꯏ ꯆꯤꯆꯦ ꯍꯣꯏ ꯂꯥꯛꯄ, ꯇꯥꯗꯣ ꯍꯣꯏ ꯂꯥꯛꯄ, ꯏꯅꯝꯃ ꯍꯣꯏ ꯂꯥꯛꯄ, ꯃꯣꯏꯁꯤꯡꯁꯨ ꯀꯩꯅꯣ ꯇꯧꯔꯛꯀꯦ, ꯁꯤꯌꯥꯔ ꯇꯧꯔꯛꯀꯦ, ꯌꯦꯡꯍꯜꯂꯛꯀꯦ꯫ ꯑꯣ, ꯆꯤꯆꯦꯒꯤ ꯃꯆꯥꯅꯨꯄꯤꯁꯨ ꯂꯥꯛꯀꯅꯤ꯫ ꯃꯌꯥꯝꯅꯕꯨꯗꯤ ꯑꯗꯨꯝ ꯈꯪꯉꯝꯕꯁꯨ ꯌꯥꯏꯀꯣ꯫ ꯌꯦꯡꯍꯜꯂꯛꯀꯦ꯫ ꯃꯥꯁꯨ ꯍꯣꯔꯦꯟ, ꯃꯥꯁꯦ ꯍꯟꯗꯛ ꯀꯩꯅꯣꯒꯤꯗ ꯒꯣꯜ ꯃꯦꯗꯂꯤꯁ ꯐꯪꯈꯤꯕꯅꯦꯕꯀꯣ꯫ ꯍꯟꯗꯛ ꯅꯠꯇꯦ, ꯍꯟꯗꯛ ꯈꯔꯕꯨꯗꯤ ꯊꯥ ꯑꯍꯨꯝ ꯃꯔꯤꯕꯨꯗꯤ ꯁꯨꯔꯦ꯫ ꯀꯆꯥꯔ ꯗꯥꯏꯔꯤꯒꯤꯗꯒ ꯍꯥꯞꯄꯛꯄꯅꯦꯕ ꯑꯩꯈꯣꯏ ꯆꯤꯆꯦ ꯃꯆꯥꯅꯨꯄꯤꯁꯦꯀꯣ꯫ ꯃꯥꯁꯦ ꯗꯣꯛꯇꯔꯅꯤ꯫ ꯑꯗꯨꯗꯣ ꯏꯆꯤꯜ ꯏꯅꯥꯎ ꯃꯌꯥꯝꯁꯤꯡ ꯑꯗꯨꯝ ꯁꯤꯌꯥꯔ ꯇꯧꯔꯛꯀꯦ꯫ ꯌꯦꯡꯃꯤꯟꯅꯁꯤ ꯃꯊꯪ ꯃꯊꯪꯀꯣ꯫ ꯑꯩꯁꯨ ꯊꯕꯛꯁꯦ ꯄꯠ ꯄꯠ ꯂꯣꯏꯊꯣꯛꯀꯦ꯫ ꯏꯆꯥ ꯅꯨꯄꯥꯁꯨ ꯇꯨꯝꯃꯤ, ꯍꯧꯒꯠꯇ꯭ꯔꯤ, ꯉꯜꯂꯤ ꯌꯥꯝꯅ꯫ ꯑꯌꯨꯛꯇꯒꯤ ꯍꯣꯔꯦꯟ ꯊꯕꯛꯇꯣ ꯃꯣꯏ ꯂꯥꯛꯑꯒ ꯊꯕꯛꯇꯣ ꯍꯥꯏꯗꯤ ꯁꯨꯅ ꯂꯩꯕꯗꯣ ꯅꯨꯡꯉꯥꯏꯇꯦꯅꯀꯣ꯫ ꯑꯗꯨꯗꯨꯒꯤ ꯌꯦꯡꯍꯜꯂꯛꯀꯦ ꯃꯌꯥꯝꯗ꯫ ꯃꯦꯔꯤꯅꯦꯠ ꯇꯧꯔ ꯊꯝꯃꯦ ꯆꯤꯛꯀꯦꯟꯁꯦꯀꯣ꯫ ꯃꯥ ꯆꯤꯛꯀꯦꯟꯁꯦ ꯉꯁꯤꯗꯤ ꯀꯩꯅꯣ ꯇꯧꯔꯒ ꯃꯦꯔꯤꯅꯦꯠ ꯇꯧꯔꯒꯅꯦ ꯊꯣꯡꯒꯅꯤꯅ ꯍꯥꯏꯌꯦꯕꯀꯣ꯫ ꯑꯗꯨꯅ ꯁꯤꯒ ꯆꯤꯛꯀꯦꯟꯁꯦ ꯃꯦꯔꯤꯅꯦꯠ ꯇꯧꯔ ꯊꯝꯃꯦ꯫ ꯑꯗꯣ ꯁꯤꯒ ꯀꯨꯞꯁꯜꯂ ꯊꯝꯃꯒꯦ꯫ ꯍꯣꯔꯦꯟ ꯀꯔꯤ ꯀꯔꯤ ꯇꯧꯕꯅꯣ ꯁꯨꯝ ꯇꯧꯔꯛꯀꯦ꯫ ꯑꯗꯨꯗꯒꯤꯗꯤ ꯁꯤꯒ ꯕ꯭ꯔꯦꯛꯐꯥꯁꯀꯤ ꯁꯤꯒ ꯌꯦꯔꯨꯝꯁꯦ ꯕꯣꯏꯜ ꯇꯧꯕ ꯍꯧꯔꯦ꯫ ꯒꯨꯗ ꯃꯣꯔꯅꯤꯡ ꯍꯥꯏꯔꯣ꯫ Good morning. ꯏꯆꯥꯅꯨꯄꯥ ꯍꯧꯒꯠꯂꯦ ꯍꯧꯖꯤꯛ, ꯃꯥ ꯕ꯭ꯔꯦꯛꯐꯥꯁ ꯆꯥꯗꯣꯔꯦ꯫ ꯍꯥꯏ ꯇꯧꯔꯣꯅ, ꯁꯦ ꯍꯥꯏ꯫ ꯁꯦ ꯌꯦꯡꯉꯣ, ꯃꯃꯥꯗ꯫ Hi. ꯐ꯭ꯔꯤꯗꯝꯁꯦ ꯕꯖꯥꯔ ꯆꯠꯂꯨꯕꯅꯤ, ꯕꯖꯥꯔꯗꯩ ꯍꯜꯂꯛꯑꯦ ꯃꯥ꯫ ꯑꯆꯥꯄꯣꯠ ꯅꯠꯇꯦ, ꯉꯥ ꯂꯩ ꯆꯠꯂꯨꯏ꯫ ꯃꯥ ꯕꯖꯥꯔꯗꯒꯤ ꯍꯜꯂꯛꯑꯦ꯫ ꯍꯣꯝꯋꯥꯛ ꯂꯣꯏꯔꯕ ꯅꯪ? ꯃꯥ ꯍꯣꯝꯋꯥꯛ ꯂꯣꯏꯗꯦ, ꯇꯧꯗꯦ꯫ ꯑꯗꯒꯤ ꯀꯩꯅꯣ ꯇꯧꯔꯦ, ꯅꯪ ꯑꯦꯄꯜ ꯌꯥꯎꯔꯛꯇ꯭ꯔꯕꯣ? ꯑꯦꯄꯜ ꯌꯥꯎꯔꯛꯇ꯭ꯔꯦ꯫ ꯑꯣ, ꯑꯦꯄꯜ ꯌꯥꯎꯔꯛꯇ꯭ꯔꯦ꯫ ꯕꯖꯥꯔꯗꯒꯤ ꯉꯥꯁꯦ ꯂꯩꯔꯛꯑꯦ, ꯁꯤꯒ ꯂꯩꯔꯦ꯫ ꯉꯁꯥꯏꯒꯤ ꯉꯥꯗꯣꯀꯣ꯫ ꯑꯗꯣ ꯃꯥ ꯁꯕꯖꯤ ꯈꯔꯁꯨ ꯂꯩꯔꯛꯑꯦ꯫ ꯑꯩꯁꯨ ꯈ꯭ꯋꯥꯏꯗꯒꯤ ꯑꯄꯥꯝꯕ ꯄꯣꯠꯇꯤ ꯎ ꯃꯣꯔꯣꯛ ꯂꯩꯔꯛꯄꯁꯦꯅꯤꯀꯣ꯫ ꯁꯤꯒꯕꯨꯗꯤ ꯕꯦꯒꯇꯁꯨ ꯁꯕꯖꯤ ꯈꯔ ꯌꯥꯎꯔꯦ, ꯑꯗꯨꯗꯨꯅꯤ꯫ ꯑꯗꯒꯤꯗꯤ ꯉꯁꯥꯏꯒꯤ ꯑꯩꯅ ꯆꯤꯛꯀꯟ ꯃꯦꯔꯤꯅꯦꯠ ꯇꯧꯕꯗꯣ, ꯑꯩꯅꯕꯨꯗꯤ ꯅꯠꯇꯦꯗ, ꯃꯥꯅ ꯇꯧꯔꯝꯕꯅꯤ꯫ ꯑꯗꯨꯗꯣ ꯁꯤꯗ ꯂꯩꯔꯦ꯫ ꯃꯥ ꯍꯧꯖꯤꯛ ꯊꯥꯒꯠꯂꯅꯤ, ꯊꯣꯡꯉꯅꯤ꯫ ꯑꯗꯣ ꯃꯌꯥꯝ ꯉꯥꯁꯦ ꯑꯃ ꯊꯣꯡꯉꯅꯤ, ꯄꯥꯟꯒ ꯊꯣꯡꯒꯦ ꯏꯂꯤꯁꯥꯁꯦꯀꯣ꯫ ꯑꯗꯨꯗꯤ ꯃꯌꯥꯝ ꯃꯊꯪ ꯃꯊꯪ ꯑꯗꯨꯝ ꯌꯦꯡꯍꯜꯂꯛꯀꯦ, ꯀꯔꯤ ꯀꯔꯤ ꯀꯃꯥꯏꯅ ꯇꯧꯕꯅꯣ ꯍꯥꯏꯗꯣꯀꯣ꯫ ꯌꯦꯡꯃꯤꯟꯅꯁꯤ꯫ ꯍꯣꯝꯋꯥꯔꯛ ꯇꯧꯏ ꯏꯆꯥꯅꯨꯄꯥꯁꯤꯒ꯫ ꯂꯥꯏꯔꯤꯛꯇ ꯏꯊꯣ, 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 ꯏꯊꯣ꯫ ꯂꯥꯏꯔꯤꯛ ꯇꯧꯔꯤ ꯃꯥ꯫ ꯌꯦꯡꯒꯦ ꯃꯁꯛꯇꯣ, ꯑꯉꯥꯡ ꯃꯁꯛꯇꯣ ꯅꯨꯡꯁꯤꯕ꯭ꯔꯥ ꯌꯦꯡꯒꯦ꯫ ꯇꯧꯔꯣ, ꯇꯧꯔꯣ꯫ ꯃꯥꯁꯤꯒ ꯂꯥꯏꯔꯤꯛ ꯇꯧꯍꯜꯂꯤ꯫ ꯂꯣꯏꯔꯕꯣ? ꯅꯥꯕꯤꯗ ꯍꯧꯖꯤꯛ ꯆꯤꯛꯀꯟꯁꯦ ꯐꯖꯅ ꯊꯣꯡꯊꯔꯦ꯫ ꯃꯌꯥꯝ ꯍꯥꯎꯒꯗ꯭ꯔꯣ? ꯏꯁ, ꯍꯥꯎꯏ ꯒꯥꯏ꯫ ꯃꯥ ꯆꯤꯛꯀꯟꯁꯦ ꯐꯖꯅ ꯊꯣꯡꯊꯔꯦ꯫ ꯐꯖꯅ ꯍꯥꯎꯅ ꯊꯣꯡꯉꯣ꯫ ꯂꯣꯏꯁꯤꯜꯂꯛꯇꯣꯔꯦ ꯑꯗꯨꯕꯨꯗꯤ꯫ ꯃꯌꯥꯝ ꯁꯨꯃꯥꯏꯅ ꯀꯩꯅꯣꯁꯦ ꯍꯥꯞꯄꯦ ꯀꯣ꯫ ꯀꯩꯅꯣꯁꯦ ꯀꯔꯤ ꯍꯥꯏꯒꯦ? ꯐꯗꯤꯒꯣꯝꯁꯦ ꯃꯅꯤꯄꯨꯔꯔꯣꯝꯗꯗꯤ ꯀꯩꯅꯣ ꯍꯥꯏꯅ ꯍꯥꯏ, ꯀꯔꯤ ꯍꯥꯏ? ꯁꯥ ꯃꯔꯣꯏ ꯍꯥꯏꯅ ꯍꯥꯏꯕꯅꯦꯕꯀꯣ꯫ ꯑꯩꯈꯣꯏ ꯁꯤꯒꯅ ꯐꯗꯤꯒꯣꯝ ꯍꯥꯏꯅ ꯍꯥꯏ꯫ ꯑꯗꯨꯒ ꯃꯌꯥꯝ ꯁꯤꯁꯦ ꯍꯥꯎꯒꯗꯕ ꯃꯑꯣꯡ ꯃꯥꯟꯕ꯭ꯔꯥ? ꯃꯊꯪ ꯑꯃꯨꯛ ꯑꯇꯩ ꯀꯩꯀꯩ ꯊꯣꯡꯕꯁꯤꯡꯗꯣ ꯑꯗꯨꯝ ꯑꯩ ꯎꯠꯆꯔꯛꯀꯦ, ꯁꯤꯌꯥꯔ ꯇꯧꯖꯔꯛꯀꯦ꯫ ꯃꯌꯥꯝ ꯀꯩꯗꯧꯔꯦ? ꯀꯔꯤ ꯍꯥꯏ? ꯁꯤꯗꯅ ꯏꯂꯤꯁꯥ ꯕꯖꯥꯔ ꯇꯧ ꯂꯩꯔꯦꯀꯣ꯫ ꯑꯗꯩ ꯁꯤꯗꯅ ꯄꯥꯟꯁꯦ ꯉꯧꯈꯠꯄ ꯍꯧꯔꯦ꯫ ꯄꯥꯟꯁꯦ ꯍꯥꯟꯅ ꯐ꯭ꯔꯥꯏ ꯇꯧꯔꯒ, ꯀꯩꯅꯣ ꯇꯧꯔꯒ, ꯑꯗꯨꯗꯩꯗꯤ ꯀꯩꯅꯣ ꯇꯧꯗꯣꯏꯅꯦꯕ꯫ ꯀꯔꯤ ꯍꯥꯏ? ꯊꯣꯡꯗꯣꯏꯅꯤ꯫ ꯌꯦꯅꯝꯒꯁꯦ ꯁꯤꯗ ꯁꯣꯏꯔꯦ꯫ ꯅꯝꯗ ꯃꯣꯔꯣꯛ ꯑꯇꯦꯛꯄꯗꯤ ꯌꯥꯎꯗ꯭ꯔꯤ ꯃꯥꯜꯂꯦ ꯑꯩꯈꯣꯏꯒꯤ꯫ ꯑꯗꯨꯒꯅꯤ ꯃꯌꯥꯝ ꯑꯗꯨꯝ ꯃꯊꯪ ꯃꯊꯪ ꯌꯦꯡꯍꯜꯂꯛꯀꯦ꯫ ꯉꯥ ꯃꯀꯣꯛꯁꯦ ꯁꯤꯁꯦ ꯅꯪ ꯁꯤꯗ ꯀꯣꯕꯤꯒ ꯈꯥꯃꯦꯟꯒ ꯇꯧꯔꯒ ꯉꯧꯒꯦ ꯍꯥꯏꯅ ꯀꯣꯕꯤ ꯍꯥꯞꯄꯗꯤ ꯅꯠꯇ꯭ꯔ ꯈꯥꯃꯦꯟꯒꯗ ꯇꯧꯔꯒ ꯉꯧꯒꯗ꯭ꯔꯥ ꯈꯪꯗ꯭ꯔꯦ꯫ ꯌꯦꯡꯉꯅꯤ ꯁꯤꯗ ꯂꯩꯔꯦꯀꯣ꯫ ꯃꯌꯥꯝ ꯃꯊꯪ ꯃꯊꯪ ꯑꯗꯨꯝ ꯁꯤꯌꯔ ꯇꯧꯖꯔꯛꯀꯦ꯫ ꯒ꯭ꯌꯥꯁꯀꯤ ꯑꯁꯤ ꯀꯩꯅꯣꯁꯤꯁꯨ ꯅꯥꯟꯊꯣꯛꯈ꯭ꯔꯦ꯫ ꯍꯣꯏ, ꯂꯩꯖꯔꯁꯅꯨ꯫ ꯒ꯭ꯌꯥꯁꯀꯁꯦ ꯃꯣꯠꯄꯅ ꯂꯣꯏꯔꯦꯀꯣ ꯃꯌꯥꯝ꯫ ꯂꯣꯏꯔꯒ ꯐꯖꯅ ꯁꯦꯡꯗꯣꯛꯇꯣꯏꯅꯤ꯫ ꯃꯣꯠꯂꯦ ꯀꯥꯏꯅ ꯑꯃꯨꯛ ꯀꯩꯅꯣ ꯇꯧꯔꯛꯑꯅꯨꯀꯣ꯫ ꯑꯗꯨꯗꯨꯅꯤ ꯃꯌꯥꯝ ꯁꯤꯗ ꯂꯩꯔꯦꯀꯣ꯫ ꯃꯊꯪ ꯃꯊꯪ ꯑꯗꯨꯝ ꯁꯤꯌꯔ ꯇꯧꯔꯛꯀꯦ꯫ ꯍꯦꯜꯂꯣ ꯃꯌꯥꯝ, ꯑꯩꯁꯨ ꯍꯧꯖꯤꯛꯁꯦ ꯁꯂꯥꯗ ꯁꯣꯏꯔꯤꯀꯣ꯫ ꯑꯩ ꯅꯨꯄꯥꯅ ꯆꯤꯛꯀꯟꯁꯨ ꯊꯣꯡꯈꯔꯦ, ꯏꯂꯤꯁꯥꯁꯨ ꯃꯥꯅ ꯊꯣꯡꯕꯤꯈꯔꯦ, ꯄꯨꯝꯅꯃꯛꯁꯦ ꯃꯥ ꯇꯧꯕꯤꯈ꯭ꯔꯦ꯫ ꯑꯩ ꯁꯂꯥꯗ ꯁꯣꯏꯔꯤ, ꯑꯗꯨꯗꯒꯤꯗꯤ ꯈꯥꯃꯦꯟ ꯀꯩꯅꯣ ꯇꯧꯔꯦꯀꯣ, ꯈꯥꯃꯦꯟ ꯕꯣꯔꯥ ꯑꯃꯁꯨ ꯍꯧꯗꯣꯏꯅꯤ꯫ ꯑꯗꯨꯗꯒꯤꯁꯨ ꯀꯩꯅꯣ ꯇꯧꯔꯦ, ꯏꯔꯣꯝꯕꯁꯨ ꯐꯨꯠꯅ ꯂꯣꯏꯔꯦ꯫ ꯑꯗꯨꯅꯤ ꯃꯌꯥꯝ ꯍꯧꯖꯤꯛ ꯊꯣꯡꯉꯤ꯫ ꯃꯣꯏꯗꯤ ꯂꯥꯛꯇ꯭ꯔꯤꯀꯣ, ꯃꯣꯏ ꯂꯥꯛꯇ꯭ꯔꯤ꯫ ꯃꯣꯏꯁꯨ ꯉꯥꯏꯕ ꯑꯣꯏꯅ ꯑꯗꯨꯝ ꯇꯞꯄꯤ ꯇꯞꯄꯤ ꯊꯕꯛꯁꯦ ꯇꯧꯈꯠꯂꯤꯕ꯫ ꯑꯩꯅ ꯈꯔ ꯉꯟꯅꯕꯨꯗꯤ ꯂꯥꯛꯑꯣꯅ ꯍꯥꯏꯕꯅꯤ꯫ ꯃꯣꯏꯁꯨ ꯑꯉꯥꯡ ꯁ꯭ꯀꯨꯜ ꯊꯥꯔꯝꯃꯒ ꯀꯩꯅꯣ ꯇꯧꯔ ꯂꯥꯛꯇꯣꯏꯅꯤ꯫ ꯑꯩꯈꯣꯏ ꯏꯆꯥ ꯅꯨꯄꯥꯒꯤꯗꯤ ꯀꯩꯅꯣ ꯇꯧꯅ ꯂꯩꯇꯕ, ꯑꯗꯨꯒꯗꯤ ꯀꯩꯅꯣ ꯇꯧꯗ꯭ꯔꯦ꯫ ꯔꯤꯌꯥ ꯅꯣꯏꯒꯤꯗꯤ ꯂꯩꯌꯦꯕꯀꯣ꯫ ꯑꯗꯨꯅꯤ ꯆꯞ ꯃꯥꯟꯅꯅ ꯁ꯭ꯀꯨꯜ ꯑꯃꯠꯇꯗ ꯇꯝꯃꯤꯟꯅꯩꯌꯦꯕ ꯑꯩꯈꯣꯏ ꯏꯅꯝꯃꯩ ꯃꯆꯥꯒ ꯑꯩ ꯏꯆꯥ ꯅꯨꯄꯥꯒ꯫ ꯀꯩꯅꯣ ꯇꯧꯔꯒ ꯁꯣꯏꯗ꯭ꯔꯦ, ꯁꯨꯃꯥꯏꯅ ꯑꯗꯨꯝ ꯆꯥꯎ ꯆꯥꯎꯅ ꯁꯣꯏꯔꯦ꯫ ꯑꯗꯨꯅꯤ ꯃꯌꯥꯝ, ꯃꯈꯥ ꯇꯥꯅ ꯑꯗꯨꯝ ꯌꯦꯡꯍꯜꯂꯛꯀꯦ꯫ ꯑꯩ ꯅꯨꯄꯥꯁꯨ ꯉꯥ ꯊꯣꯡꯕꯁꯦ ꯀꯩꯅꯣ ꯇꯧꯔꯦ, ꯊꯣꯡꯕ ꯂꯣꯏꯁꯤꯜꯂꯛꯇꯣꯔꯦ꯫ ꯑꯗꯨꯝ ꯀꯩꯅꯣ ꯇꯧꯔꯒ ꯑꯗꯨꯝ ꯎꯠꯂꯛꯀꯦꯀꯣ ꯃꯌꯥꯝꯗ꯫ ꯃꯌꯥꯝ, ꯑꯩꯈꯣꯏ ꯏꯅꯝꯃꯣꯏ ꯂꯥꯛꯑꯦ, ꯇꯥꯗꯣꯏ꯫ ꯑꯗꯨꯗꯨꯒꯤ ꯁꯤꯒ ꯉꯥꯏꯔꯤ꯫ ꯑꯩꯈꯣꯏ ꯆꯤꯆꯦꯗꯣ ꯌꯧꯔꯛꯇ꯭ꯔꯤ ꯃꯥꯜꯂꯦ꯫ ꯑꯗꯣ ꯃꯌꯥꯝ ꯌꯦꯡꯍꯜꯂꯛꯀꯦ, ꯃꯣꯏ ꯂꯥꯛꯑꯒ꯫ ꯃꯣꯏ ꯊꯨꯡꯗꯤ ꯊꯨꯡꯉꯔꯦ꯫ ꯑꯩꯈꯣꯏ ꯆꯤꯆꯦ ꯍꯣꯏ ꯂꯥꯛꯑꯦ꯫ ꯆꯤꯆꯦ ꯍꯣꯏ ꯂꯥꯛꯑꯦ꯫ ꯄꯩꯁꯥꯂꯤꯗꯤ? ꯑꯣ, ꯂꯥꯛꯑꯣ, ꯆꯪꯉꯣ, ꯆꯪꯉꯣ, ꯆꯪꯉꯣ꯫ ꯗꯥꯕꯨꯗꯤ? ꯂꯥꯛꯑꯣ꯫ ꯅꯪ ꯎꯅꯕ ꯂꯥꯛꯑꯒ ꯅꯪꯅ ꯀꯩꯅꯣ ꯇꯧꯔꯤꯗꯣ꯫ ꯑꯩꯒꯤ ꯆꯤꯆꯦ ꯑꯅꯤꯁꯦ, ꯉꯁꯥꯏ ꯑꯩꯅ ꯍꯥꯏꯕꯗꯣ, ꯂꯥꯛꯀꯅꯤ ꯍꯥꯏꯕꯗꯣ꯫ ꯑꯗꯨꯗꯨꯅꯤꯅꯦ꯫ ꯑꯁ꯫ ꯍꯣꯔꯦꯟ ꯊꯥꯔꯛꯀꯦ꯫ ꯑꯩ ꯑꯁꯤ ꯂꯥꯏꯒꯤꯁꯦ ꯎꯠꯆꯔꯅꯤ꯫ ꯑꯩꯈꯣꯏ ꯗꯥꯕꯨꯁꯨ ꯂꯥꯛꯑꯦ꯫ ꯆꯣ, ꯁꯣꯝꯗ ꯎꯗꯧ꯫ ꯃꯌꯥꯝ, ꯆꯤꯆꯦꯅ ꯄꯨꯔꯛꯄ ꯑꯆꯥꯄꯣꯠ ꯆꯥꯔꯤ ꯍꯧꯖꯤꯛ ꯀꯟꯅ꯫ ꯑꯗꯨꯗꯒꯤꯗꯤ ꯑꯩꯈꯣꯏ ꯏꯅꯝꯃ ꯃꯤꯗ ꯊꯕꯛ ꯁꯨꯍꯜꯂꯦꯅ ꯕꯣꯔꯥ ꯍꯧꯍꯜꯂꯤ꯫ ꯑꯩꯈꯣꯏ ꯑꯆꯥꯄꯣꯠ ꯆꯥꯔꯤ꯫ ꯈꯤꯇꯪ ꯊꯥꯔ ꯂꯥꯛꯑꯣꯅꯦ, ꯁꯤꯐꯥꯏ꯫ ꯋꯥꯔꯤ ꯁꯨꯅ ꯁꯨꯅꯅ ꯀꯩꯅꯣ ꯇꯧꯔꯦ꯫ ꯌꯥꯅꯤ, ꯌꯥꯅꯤ꯫ ꯌꯥꯗ꯭ꯔꯣ? ꯌꯥꯅꯤ꯫ ꯌꯥꯅꯤ꯫ ꯃꯥꯏ ꯕꯥꯔꯗꯦ ꯋꯤꯁ ꯇꯧꯔꯤꯅꯤꯅ꯫ ꯁꯤ ꯂꯣꯏꯔꯒ꯫ ꯇꯧꯅꯤ, ꯑꯩꯈꯣꯏ ꯌꯨꯝꯗ ꯂꯥꯛꯀꯦ ꯁꯪꯒꯥꯔ꯫ ꯅꯪ ꯂꯥꯛꯑꯣ꯫ ꯑꯥꯗ ꯂꯥꯛꯇꯣꯔꯕ ꯄꯥꯟꯊꯣꯏꯗ? ꯄꯥꯟꯊꯣꯏꯗ ꯂꯥꯛꯀꯅꯤ꯫ ꯍꯣꯔꯦꯟ ꯅꯨꯃꯤꯠꯇ ꯂꯥꯛꯑꯒꯅꯦ, ꯂꯩꯔꯒ ꯅꯪ ꯕꯨꯕꯣꯅ ꯅꯪ ꯌꯨꯇ꯭ꯌꯨꯕ ꯅꯪ ꯊꯥꯔꯛꯇꯣꯏꯅꯦ꯫ ꯆꯥꯎꯕꯅꯦ꯫ ꯅꯣꯏ ꯌꯨꯇ꯭ꯌꯨꯕꯔ ꯃꯌꯥꯝ ꯀꯧꯗꯣꯏꯅꯦ꯫ ꯅꯪꯒꯤ ꯃꯦꯃꯣꯔꯤ ꯑꯣꯏꯅꯕ ꯍꯥꯏꯌꯦ, ꯃꯥ ꯂꯣꯏ ꯂꯩ ꯀꯥꯞꯀꯅꯤ ꯍꯥꯏꯅꯦ꯫ ꯃꯥ ꯐꯖꯅ ꯀꯥꯞꯄ ꯍꯥꯏ꯫ ꯑꯩ ꯀꯨꯏꯔꯦ ꯚꯤꯗꯤꯑꯣ ꯀꯥꯞꯇꯕ꯫ ꯑꯩ ꯚꯤꯗꯤꯑꯣ ꯑꯃ ꯀꯥꯞꯇꯦ꯫ ꯍꯥ? ꯑꯩ ꯁꯦꯝꯗ꯭ꯔꯦ꯫ ꯃꯌꯥꯝ, ꯑꯩꯈꯣꯏ ꯃꯊꯦꯜꯁꯦ ꯁꯤꯒ ꯂꯩꯔꯦꯀꯣ꯫ ꯑꯁꯤꯒ ꯁꯂꯥꯗ ꯂꯩꯔꯦ꯫ ꯑꯗꯨꯗꯒꯤꯗꯤ ꯁꯤꯒꯅ ꯉꯥ ꯃꯀꯣꯛꯀ, ꯍꯥꯏꯗꯤ ꯀꯣꯕꯤ ꯈꯥꯃꯦꯟ ꯇꯧꯔꯒ ꯑꯃ ꯉꯧꯔꯦ꯫ ꯑꯗꯒꯤꯗꯤ ꯁꯤꯒꯅ ꯏꯔꯣꯝꯕ ꯂꯩꯔꯦ꯫ ꯑꯗꯒꯤꯗꯤ ꯑꯁꯤꯅ ꯆꯤꯀꯟ ꯊꯣꯡꯕꯀꯣ꯫ ꯑꯁꯤꯅ ꯆꯤꯀꯟ ꯊꯣꯡꯕꯅꯤ꯫ ꯑꯗꯒꯤꯗꯤ ꯑꯁꯤꯅ ꯏꯂꯤꯁꯥ ꯊꯣꯡꯕ, ꯏꯂꯤꯁꯥꯒ ꯄꯥꯟꯒ ꯊꯣꯡꯉꯦ꯫ ꯑꯗꯨꯗꯒꯤꯗꯤ ꯁꯤꯅ ꯕꯣꯔꯥ꯫ ꯑꯗꯣ ꯃꯌꯥꯝ ꯑꯇꯩꯗꯤ ꯇꯧꯗ꯭ꯔꯦ, ꯁꯤꯗ ꯑꯣꯏꯔꯦ ꯃꯊꯦꯜꯁꯦ꯫ ꯃꯌꯥꯝ ꯍꯥꯎꯒꯗꯕ ꯃꯑꯣꯡ ꯃꯥꯟꯕ꯭ꯔꯥ? ꯀꯃꯦꯟꯁ ꯑꯗꯨꯝ ꯍꯥꯏꯕꯤꯔꯛꯎ꯫ ꯑꯩꯈꯣꯏ ꯆꯤꯆꯦꯒ ꯏꯅꯝꯃꯣꯃꯤꯒꯅ ꯀꯩꯅꯣ ꯇꯧꯔꯤ, ꯑꯩꯈꯣꯏ ꯆꯦꯅ ꯀꯟꯅ ꯀꯣꯜ ꯂꯤꯛꯀ ꯐꯦꯡꯉꯤꯁꯦ꯫ ꯀꯣꯜ ꯂꯤꯛꯀ ꯀꯟꯅ ꯐꯦꯡꯗꯔꯤꯕ꯫ ꯅꯪ ꯚꯤꯗꯤꯑꯣ ꯑꯃꯨꯛ ꯅꯝꯃꯤꯕꯣꯔꯦ? ꯑꯩꯈꯣꯏ ꯆꯤꯆꯦꯅ ꯀꯟꯅ ꯀꯣꯜ ꯂꯤꯛ ꯐꯦꯡꯕꯤꯔꯤ꯫ ꯃꯥ ꯀꯌꯥꯝ ꯇꯧꯗꯣꯏꯅꯤ? ꯑꯩꯈꯣꯏ ꯑꯃꯨꯛ ꯆꯥꯛꯈꯨꯝ ꯆꯪꯕꯤꯔꯤꯕ꯫ ꯃꯥ ꯃꯊꯟꯇ ꯇꯧꯕꯗ ꯇꯧꯕꯗ ꯋꯥꯔꯦꯕ꯫ ꯆꯤꯆꯦꯅ ꯈꯤꯇꯪ ꯍꯦꯜꯞ ꯇꯧꯕꯤꯔꯤ ꯃꯥꯒꯤ꯫ ꯇꯧꯅꯨ ꯍꯥꯏꯔꯒ ꯌꯥꯗ꯭ꯔꯦ, ꯃꯥ ꯀꯟꯅ ꯇꯧꯕꯤꯔꯤ꯫ ꯏꯅꯥꯎꯅꯨꯄꯤ꯫ ꯏꯅꯝꯃꯣꯃꯤꯅ ꯀꯟꯅ ꯕꯣꯔꯥ ꯍꯧꯔꯤ ꯁꯤꯒ꯫ ꯕꯣꯔꯥ ꯍꯧꯔꯤ꯫ ꯁꯤꯒꯤ ꯕꯣꯔꯥꯁꯤ ꯍꯥꯎꯒꯗ꯭ꯔꯗꯤ꯫ ꯏꯅꯝꯃꯣꯃꯤꯁꯤ ꯀꯟꯅ ꯍꯥꯏ꯫ ꯍꯥꯎꯅꯤ, ꯑꯩꯈꯣꯏ ꯏꯅꯝꯃꯣꯃꯤꯅ ꯍꯧꯔꯕꯅꯤꯅ꯫ ꯃꯄꯥꯟꯗꯒꯤ ꯃꯉꯥꯜꯁꯤꯅ ꯐꯖꯅ ꯀꯩꯅꯣ ꯇꯧꯗ꯭ꯔꯦ꯫ ꯃꯌꯥꯝ, ꯑꯩꯈꯣꯏ ꯍꯧꯖꯤꯛꯁꯦ ꯆꯥꯛ ꯆꯥꯅꯗꯣꯔꯦ꯫ ꯏꯅꯝꯃꯣꯃꯤ ꯀꯟꯅ ꯀꯩꯅꯣ ꯌꯦꯜꯂꯤ꯫ ꯑꯉꯧꯕꯗꯤ? ꯑꯉꯧꯕ ꯍꯥꯞꯄꯤꯔꯣ꯫ ꯃꯆꯤꯗ ꯍꯥꯞꯄꯤꯔꯣ꯫ ꯏꯂꯤꯁꯥꯅꯤꯅ ꯀꯩꯅꯣ, ꯏꯂꯤꯁꯥꯒꯤ ꯃꯀꯣꯛꯅꯤꯅ ꯀꯔꯤꯝ ꯀꯥꯏꯗꯦ꯫ ꯀꯩꯅꯣꯗꯨꯗꯤ ꯇꯜꯂꯤ, ꯔꯧꯒꯤ ꯃꯀꯣꯛꯅꯤꯅ꯫ ꯏꯂꯤꯁꯥꯅ ꯍꯥꯎꯕ ꯈ꯭ꯋꯥꯏ ꯍꯥꯎꯕꯅꯤ꯫ ꯍꯣꯏ, ꯍꯧꯖꯤꯛ ꯆꯥꯛ ꯆꯥꯅꯕ ꯇꯧꯔꯅꯤ ꯍꯧꯖꯤꯛ꯫ ꯃꯊꯦꯜ ꯀꯟꯅ ꯆꯦꯜꯂꯤ ꯏꯅꯝꯃꯣꯏꯅ꯫ ꯌꯥꯝꯃꯜꯂꯦ, ꯑꯗꯨꯁꯨ ꯇꯪꯈꯥꯏꯗ ꯍꯥꯞꯄ ꯑꯩꯒꯤ ꯌꯥꯎꯋꯦ ꯍꯧꯖꯤꯛ꯫ ꯑꯗꯨꯝ ꯍꯥꯞꯆꯤꯜꯂꯣ ꯌꯥꯔꯦ꯫ ꯍꯧꯖꯤꯛ ꯆꯥꯛ ꯆꯥꯕ ꯍꯧꯅꯔꯦ ꯍꯧꯖꯤꯛ꯫ ꯑꯩꯈꯣꯏ ꯗꯥ ꯄ꯭ꯔꯤꯇꯝ ꯊꯣꯡꯉ ꯊꯥꯒꯠꯂꯤ꯫ ꯍꯥꯎꯕ꯭ꯔꯥ? ꯏꯔꯣꯝꯕ ꯆꯥꯈꯤꯒꯦ꯫ ꯏꯔꯣꯝꯕ ꯍꯥꯟꯅ ꯆꯥꯈꯤꯔ? ꯏꯔꯣꯝꯕꯗꯣ ꯑꯩꯅ ꯂꯣꯜꯂꯤꯅꯤꯗ ꯑꯗꯨꯕꯨꯗꯤ꯫ ꯐꯗꯤꯒꯣꯝꯁꯤꯒ ꯏꯪꯊꯝꯊꯥ ꯃꯅꯝ ꯅꯝꯃꯦ꯫ ꯏꯪꯊꯝꯊꯥ ꯃꯅꯝ ꯅꯝꯕꯅꯤꯒ꯫ ꯍꯥꯎꯕ꯭ꯔꯥ, ꯗꯥꯕꯨ? ꯐꯔꯦ, ꯐꯔꯦ꯫ ꯃꯌꯥꯝ ꯍꯧꯖꯤꯛ ꯆꯥꯛ ꯆꯥꯅꯕ ꯇꯧꯔꯒꯦ꯫ ꯆꯥꯛ, ꯄꯥꯟ, ꯆꯤꯛꯀꯟ ꯊꯣꯡꯕ꯫ ꯆꯤꯛꯀꯟ ꯊꯣꯡꯕ꯫ ꯑꯩꯈꯣꯏ ꯆꯤꯆꯦꯗꯤ ꯆꯤꯛꯀꯟ ꯆꯥꯗꯦ, ꯃꯥꯗꯤ ꯏꯂꯤꯁꯥ ꯆꯥꯏ꯫ ꯍꯥꯎꯏ꯫ ꯆꯤꯛꯀꯟ ꯍꯥꯎꯕ꯭ꯔꯣ, ꯕꯕꯥ? ꯍꯥꯎꯏ ꯌꯥꯝ꯫ ꯑꯣꯖꯥꯅ ꯍꯥꯏꯕꯗꯣ꯫ ꯍꯥꯎꯕ꯭ꯔꯥ? ꯄꯨꯡ 4:30ꯗꯒꯤꯅꯤ꯫ ꯑꯩꯈꯣꯏ ꯗꯥ ꯕꯦꯗꯝꯅ ꯄꯨꯡ 4:30ꯗꯒꯤ ꯍꯧꯒꯠꯂꯒ ꯆꯥꯛ ꯊꯣꯡꯒꯦ ꯇꯧꯔꯤꯅꯤ, ꯇꯧꯕ ꯍꯧꯒꯠꯂꯤꯅꯤ꯫ ꯄꯨꯡ 4 ꯈꯔ ꯍꯦꯜꯂꯛꯄꯗꯩ ꯍꯧꯔꯦ, 4:30ꯗꯩ ꯑꯗꯨꯝ ꯀꯩ ꯍꯥꯏ, ꯇꯤꯜꯍꯧ ꯆꯅꯝ꯫ ꯇꯤꯜꯍꯧ ꯆꯅꯝ ꯈꯣꯛꯄ ꯍꯧꯈꯔꯦ ꯃꯥ꯫ ꯃꯥꯅ ꯄꯨꯝꯅꯃꯛ ꯊꯣꯡꯉꯤꯅꯤ ꯉꯁꯤꯁꯦ꯫ ꯄ꯭ꯔꯤꯇꯝ ꯁꯦꯐꯅꯤ ꯉꯁꯤ ꯑꯩꯈꯣꯏꯒꯤ ꯆꯥꯛ ꯆꯥꯕ꯫ ꯍꯥꯎꯏ ꯌꯥꯝ꯫ ꯃꯌꯥꯝ, ꯑꯩꯁꯨ ꯆꯥꯛ ꯆꯥꯅꯕ ꯇꯧꯔꯒꯦ꯫ ꯅꯪ ꯉꯥ ꯌꯥꯝꯃꯤꯕꯣ꯫ ꯄꯥꯟꯁꯦ ꯑꯩꯅ ꯑꯦꯛꯗꯝ ꯌꯥꯝ ꯋꯥꯅ ꯄꯨꯏ꯫ ꯀꯥꯏꯗꯩ ꯄꯨꯔꯛꯏꯅꯣ ꯄꯥꯟ? ꯀꯩꯅꯣꯗꯒꯤ꯫ ꯀꯔꯤ, ꯀꯥꯏꯗꯅꯣ ꯂꯝꯕꯤꯗ ꯑꯩꯈꯣꯏꯒꯤꯗꯣ? ꯁꯤꯔꯒꯥꯝ ꯍꯥꯏꯕ꯫ ꯁꯤꯔꯒꯥꯝ꯫ ꯑꯩꯈꯣꯏ ꯍꯦꯛ ꯑꯣꯄꯣꯖꯤꯠꯀꯤ ꯀꯥꯡ꯫ ꯑꯣ꯫ ꯆꯤꯛꯀꯟ ꯆꯥꯗ꯭ꯔꯕꯅꯤꯅ ꯃꯥ꯫ ꯄꯥꯟ ꯀꯤꯂꯣ 5, ꯀꯤꯂꯣꯗ ꯂꯨꯄꯥ 40꯫ ꯑꯗꯨ ꯅꯪ ꯊꯣꯡ ꯆꯥꯔꯦ ꯄꯥꯟ? ꯀꯩꯅꯣꯗꯩ ꯂꯧꯔꯨꯕ? ꯀꯥꯏꯗꯒꯤ? ꯑꯗꯣ ꯀꯩꯅꯣꯒꯤ ꯄꯥꯔꯦꯃꯣꯟꯒꯤ ꯎꯇꯥ ꯆꯥꯅꯤꯕꯣ ꯀꯩꯅꯣꯗꯣ, ꯈꯨꯟꯗꯣ? ꯅꯨꯡꯐꯧ꯫ ꯅꯨꯡꯐꯧꯗꯒꯤ꯫ ꯑꯗꯣ ꯃꯥꯁꯨ ꯑꯗꯨꯝ ꯊꯤ ꯄꯥꯟ꯫ ꯅꯨꯡꯐꯧꯒꯤ ꯄꯥꯟ ꯍꯥꯎꯋꯦꯅ ꯍꯥꯏꯅꯦ꯫ ꯍꯥꯎꯏꯅꯦ꯫ ꯍꯥꯎꯋꯦꯔꯥ? ꯄꯥꯟꯕꯨꯗꯤ ꯍꯥꯎꯏ꯫ ꯃꯄꯣꯞ ꯄꯤꯛꯄ꯫ ꯑꯍꯨꯝ ꯂꯧꯕꯗꯅ ꯁꯨꯝ ꯍꯥꯎꯕꯅ꯫ ꯍꯟꯗꯛꯁꯨ ꯑꯗꯨꯃꯥꯏꯅ ꯑꯣꯏꯔꯝꯒꯅꯤ, ꯍꯥꯟꯅ ꯑꯣꯔꯗꯔ ꯇꯧꯁꯜꯂꯨꯔꯦ꯫ ꯄꯦꯀꯤꯡ ꯇꯧ ꯃꯥꯜꯂꯦ꯫ ꯏꯂꯤꯁꯥ ꯁꯨꯝ ꯆꯥꯔꯗꯤꯅꯦ, ꯏꯂꯤꯁꯥ ꯁꯨꯝ ꯆꯥꯔꯗꯤꯅꯦ, ꯑꯂꯨ ꯁꯣꯏꯔꯒ, ꯑꯂꯨ ꯊꯥꯗꯔꯒ, ꯑꯂꯨ ꯁꯣꯏꯔꯒꯅꯦ, ꯑꯗꯨ ꯊꯥꯗꯕ ꯍꯤꯟꯖꯥꯡꯗꯨꯒ ꯑꯗꯨꯝ꯫ ꯆꯠꯂꯒ ꯅꯪ ꯀꯩꯅꯣ꯫ ꯌꯥꯝ ꯐꯩ ꯑꯗꯨꯕꯨꯗꯤ꯫ ꯀꯆꯥ ꯂꯩ꯫ ꯁꯤꯅ ꯑꯥꯂꯨꯅ ꯍꯥꯞꯆꯤꯟꯗꯣꯏꯕ, ꯃꯨꯗꯥꯕꯤꯅ꯫ ꯀꯔꯤ ꯊꯥꯗꯧ ꯍꯥꯏꯕ? ꯑꯥꯂꯨꯅꯦ꯫ ꯑꯥꯂꯨꯅꯦ ꯁꯣꯏꯔꯒꯅꯦ꯫ ꯊꯥꯗꯧ ꯍꯥꯏꯕ ꯂꯣꯏꯅ ꯅꯍꯥꯟ ꯑꯍꯤꯡꯗ ꯊꯥꯗꯧ꯫ ꯑꯩꯈꯣꯏ ꯆꯤꯆꯦ ꯍꯣꯏꯁꯦ ꯊꯣꯛꯇꯣꯔꯦ ꯍꯧꯖꯤꯛ꯫ ꯆꯤꯆꯦ ꯍꯣꯏ ꯊꯣꯛꯇꯣꯔꯦ ꯍꯧꯖꯤꯛ꯫ ꯌꯥꯝ ꯅꯨꯡꯉꯥꯏꯔꯦ ꯅꯣꯏ ꯂꯥꯛꯄ꯫ ꯑꯍꯥꯎ ꯑꯍꯥꯎ ꯆꯥꯔꯦ꯫ ꯏꯅꯥꯎꯅꯨꯄꯤꯅ ꯑꯍꯥꯎ ꯑꯍꯥꯎꯕ ꯃꯊꯦꯜ꯫ ꯏꯅꯥꯎꯅꯨꯄꯤꯒ ꯏꯅꯥꯎꯅꯨꯄꯥꯒꯅ ꯑꯍꯥꯎ ꯑꯍꯥꯎ ꯄꯤꯖꯅ ꯑꯉꯥꯡꯁꯨ ꯇꯨꯝꯊꯣꯛꯎꯔꯦ꯫ ꯅꯨꯡꯉꯥꯏꯔꯦ꯫ ꯆꯠꯄꯩ ꯃꯇꯝ ꯌꯧꯁꯜꯂꯦ, ꯁꯟꯗꯥ ꯌꯧꯁꯜꯂꯦ꯫ ꯃꯊꯪꯗ ꯑꯃꯨꯛ ꯎꯅꯔꯁꯤ꯫ ꯎꯅꯁꯤꯀꯣ꯫ ꯍꯌꯦꯡ ꯀꯩꯅꯣ ꯅꯨꯃꯤꯠꯇꯣ ꯐꯪꯅꯅꯤꯗ꯫ 20ꯗ꯫ 20ꯗ, ꯗꯦꯠ 20ꯗ꯫ ꯒꯥꯟꯖꯨꯗ꯫ Happy birthday. Happy birthday ꯃꯥꯟꯇꯣꯟꯒꯤ꯫ 80꯫ ꯑꯗꯨ, 80 ꯌꯔꯁꯀꯤ꯫ 80 ꯌꯔꯁꯀꯤ꯫ ꯃꯌꯥꯝ ꯍꯧꯖꯤꯛ ꯑꯩ ꯊꯣꯛꯇꯣꯔꯦ꯫ ꯑꯗꯣ ꯍꯧꯖꯤꯛ ꯑꯝꯇ ꯊꯤꯟꯗꯣꯛꯎꯒꯦ ꯁ꯭ꯋꯥꯏꯐꯥꯎ꯫ ꯑꯩꯒꯤꯁꯦ ꯀꯩꯅꯣꯁꯦ, ꯎꯔꯤꯡꯅ ꯃꯥꯏꯁꯦ ꯄꯣꯝꯃꯤꯁꯦ ꯌꯦꯡꯉꯨ꯫ ꯌꯥꯝ ꯅꯨꯡꯉꯥꯏꯕ ꯂꯣꯏꯔꯦ꯫ ꯉꯁꯥꯏꯒꯤ ꯋꯥꯔꯤ ꯁꯤꯟꯅꯗꯅꯅꯦ, ꯀꯩꯝ ꯚꯤꯗꯤꯑꯣ ꯀꯥꯞꯄ ꯀꯩꯝ ꯇꯧꯍꯧꯗꯦ꯫ ꯏꯆꯥꯅꯨꯄꯥ ꯇꯧꯔꯤꯁꯦ ꯌꯦꯡꯉꯨ꯫ ꯑꯗꯨꯗꯤ ꯃꯌꯥꯝ ꯌꯦꯡꯃꯤꯟꯅꯁꯤꯀꯣ꯫ ꯃꯊꯪ ꯃꯊꯪ ꯃꯊꯪꯗ ꯀꯣꯏꯊꯣꯛꯎꯁꯤ꯫ ꯕꯥꯏ ꯕꯥꯏ꯫ ꯆꯠ ꯆꯠ, ꯐꯖꯅ ꯆꯠꯂꯣ꯫ ꯌꯥꯅꯤ, ꯉꯁꯥꯏꯁꯨ ꯂꯥꯛꯏ꯫ ꯌꯦꯡꯉꯨ, ꯅꯈꯣꯡ ꯁꯨꯖꯟꯒꯅꯤ ꯌꯦꯡꯉꯨ꯫ ꯍꯌꯦꯡ ꯆꯠꯂꯝꯗꯥꯏꯁꯦ꯫ ꯂꯩꯍꯧꯔꯦ, ꯂꯩꯍꯧꯔꯦ, ꯕꯥꯏ ꯕꯥꯏ꯫ ꯀꯣꯟꯅ ꯑꯃꯨꯛ ꯎꯅꯔꯁꯤ꯫ ꯕꯥꯏ ꯕꯥꯏ, ꯕꯥꯏ ꯕꯥꯏ꯫ ꯐꯖꯅ ꯂꯩꯔꯣ, ꯖꯨꯂꯤꯌꯥ꯫ ꯍꯣꯏ, ꯍꯣꯏ꯫ ꯅꯪꯁꯨ ꯊꯣꯛꯂꯛꯑꯅꯨ꯫ ꯊꯣꯛꯂꯛꯑꯔꯣꯏ, ꯂꯩꯍꯧꯔꯒꯦ꯫ ꯄꯣꯔꯩꯕ, ꯀꯥꯏ ꯂꯩꯍꯧꯔꯕꯣ? ꯄꯣꯔꯩꯁꯦ ꯃꯥꯟꯊꯣꯗ ꯕꯥꯏ ꯍꯥꯏꯔꯣ꯫ ꯃꯥꯟꯊꯣ, ꯕꯥꯏ ꯕꯥꯏ꯫ ꯕꯥꯏ ꯕꯥꯏ꯫